ꯄꯨꯝꯅꯃꯛꯄꯨ ꯈꯨꯔꯨꯝꯖꯔꯤ꯫ ꯃꯌꯥꯝꯅ ꯁꯣꯁꯤꯌꯦꯜ ꯃꯤꯗꯤꯌꯥꯒꯤ ꯄ꯭ꯂꯦꯠꯐꯣꯝꯁꯤꯡꯗ ꯑꯣꯔ ꯏꯟꯇꯔꯅꯦꯠꯇ ꯃꯁꯤꯒꯤ ꯅ꯭ꯌꯨꯁꯁꯤꯗꯤ ꯁꯣꯏꯗꯅ ꯇꯥꯕꯤꯔꯝꯂꯒꯅꯤ ꯍꯥꯏꯅ ꯈꯟꯖꯩ꯫ ꯃꯗꯨꯗꯤ ꯂꯥꯛꯂꯤꯕ ꯃꯦꯒꯤ ꯇꯥꯡ 1ꯗꯒꯤ ATMꯗꯒꯤ ꯄꯩꯁꯥ ꯂꯧꯊꯣꯛꯄ ꯃꯇꯝꯗ ꯆꯥꯔꯖ ꯂꯧꯔꯅꯤ ꯑꯣꯔ ꯆꯥꯔꯖ ꯍꯦꯟꯒꯠꯂꯅꯤ ꯍꯥꯏꯕꯅꯆꯤꯡꯕ ꯀꯌꯥ꯫ RBIꯒꯤ ꯑꯅꯧꯕ ꯒꯥꯏꯗꯂꯥꯏꯟꯁ ꯑꯣꯔ ꯔꯨꯜ ꯑꯁꯤ ꯐꯖꯅ ꯈꯪꯗꯕꯅ ꯃꯌꯥꯝꯗ ꯅꯨꯡꯉꯥꯏꯇꯕ, ꯁꯥꯎꯅꯤꯡꯕ ꯀꯌꯥ ꯐꯥꯎꯅꯔꯝꯕꯁꯨ ꯌꯥꯏ꯫ ATMꯒꯤ ꯇ꯭ꯔꯥꯟꯖꯦꯛꯁꯟꯗ ꯆꯥꯔꯖꯦꯁ ꯀꯌꯥ ꯍꯦꯟꯒꯠꯂꯛꯄ, ꯂꯣꯏꯅꯅ ꯑꯅꯧꯕ ꯔꯨꯜꯁꯤꯒꯤ ꯃꯇꯥꯡꯗ ꯀꯔꯤ ꯀꯔꯤ ꯑꯍꯣꯡꯕ ꯂꯩꯕ ꯍꯥꯏꯕꯗꯨ ꯉꯁꯤꯒꯤ ꯑꯦꯄꯤꯁꯣꯗ ꯑꯁꯤꯗꯒꯤ ꯗꯤꯇꯦꯜꯁ ꯑꯣꯏꯅ ꯈꯪꯃꯤꯟꯅꯁꯤ꯫ ꯃꯇꯝ ꯈꯔ ꯏꯁꯥꯒꯤ ꯈꯨꯗꯣꯡꯆꯥꯗꯕ ꯀꯌꯥ ꯂꯩꯕꯅ ꯚꯤꯗꯤꯑꯣ ꯊꯥꯒꯠꯄ ꯉꯝꯖꯈꯤꯗ꯭ꯔꯦ꯫ ꯁꯤꯗꯒꯤꯗꯤ ꯑꯃꯨꯛ ꯆꯥꯡ ꯅꯥꯏꯅ ꯏꯟꯇꯔꯦꯁꯇꯤꯡ ꯑꯣꯏꯔꯕ ꯚꯤꯗꯤꯑꯣ ꯀꯌꯥ ꯑꯃ ꯊꯥꯒꯠꯆꯅꯕ ꯍꯣꯠꯅꯖꯔꯤ꯫ ꯍꯧꯖꯤꯛ ꯃꯈꯥ ꯇꯥꯔꯛꯄꯗ, ꯑꯍꯥꯟꯕꯗ ATMꯗꯒꯤ ꯑꯩꯈꯣꯏꯅ ꯄꯩꯁꯥ ꯂꯧꯊꯣꯛꯄ ꯃꯇꯝꯗ 1 ꯃꯦꯗꯒꯤ ꯆꯥꯔꯖ ꯍꯦꯟꯒꯠꯂꯅꯤ ꯍꯥꯏꯕꯁꯤꯃꯗꯤ ꯁꯣꯏꯗ꯭ꯔꯦ꯫ ꯀꯌꯥꯝ ꯍꯦꯟꯒꯠꯀꯗꯧꯔꯤꯕ, ꯑꯗꯨꯒ ꯍꯧꯖꯤꯛꯅ ꯀꯌꯥ ꯂꯧꯔꯤ, ꯃꯗꯨ ꯂꯥꯛꯇ꯭ꯔꯤꯉꯩꯗ ꯑꯗꯣꯝꯅ ꯈꯜꯂꯝꯕ ꯌꯥꯏ, ꯑꯩꯈꯣꯏꯅ ꯄꯩꯁꯥ ꯂꯧꯊꯣꯛꯄ ꯃꯇꯝꯗꯗꯤ ꯆꯥꯔꯖ ꯑꯣꯔ ꯄꯩꯁꯥ ꯀꯛꯇꯦ ꯍꯥꯏꯅ꯫ ꯃꯗꯨꯒꯤ ꯃꯔꯝꯁꯤ ꯑꯇꯩꯅ ꯑꯣꯏꯔꯣꯏ, ꯐ꯭ꯔꯤ ꯂꯤꯃꯤꯠꯀꯤ ꯃꯅꯨꯡꯗ ꯇ꯭ꯔꯥꯟꯖꯦꯛꯁꯟ ꯇꯧꯕꯒꯤꯅꯤ꯫ ꯍꯥꯏꯕꯗꯤ ꯕꯦꯡꯛꯅ ꯃꯥꯒꯤ ꯑꯦꯀꯥꯎꯟ ꯍꯣꯜꯗꯔꯁꯤꯡꯒꯤ ꯇꯥꯏꯞꯁ ꯑꯣꯐ ꯑꯦꯀꯥꯎꯟꯒꯤ ꯃꯇꯨꯡ ꯏꯟꯅ ꯇ꯭ꯔꯥꯟꯖꯦꯛꯁꯟꯒꯤ ꯐ꯭ꯔꯤ ꯂꯤꯃꯤꯠ ꯁꯦꯠ ꯇꯧꯏ, ꯍꯥꯏꯕꯗꯤ ꯂꯦꯞꯄꯤ꯫ ꯑꯩꯈꯣꯏꯅ ꯄꯥꯏꯅꯔꯤꯕ ꯅꯣꯔꯃꯦꯜ ꯁꯦꯚꯤꯡ ꯑꯦꯀꯥꯎꯟꯒꯤ ꯑꯣꯏꯅ ꯑꯗꯣꯝ ꯃꯦꯇ꯭ꯔꯣꯄꯣꯂꯤꯇꯤꯌꯟ ꯁꯤꯇꯤ, ꯍꯥꯏꯕꯗꯤ ꯗꯦꯜꯂꯤ, ꯃꯨꯝꯕꯥꯏ, ꯕꯦꯡꯒ꯭ꯂꯣꯔ, ꯀꯣꯜꯀꯇꯥ, ꯑꯦꯛꯁꯦꯇ꯭ꯔꯥ, ꯑꯁꯤꯒꯨꯝꯕ ꯑꯆꯧꯕ ꯁꯤꯇꯤꯁꯤꯡꯗ ꯂꯩꯕ ꯑꯣꯏꯔꯒꯗꯤ ꯑꯌꯥꯝꯕ ꯕꯦꯡꯛꯁꯤꯡꯒꯤ ꯃꯥꯒꯤ ꯐ꯭ꯔꯤ ꯂꯤꯃꯤꯠꯁꯤ ꯊꯥ ꯑꯃꯗ ꯑꯍꯨꯝ ꯑꯣꯏ, ꯍꯥꯏꯕꯗꯤ ꯄꯩꯁꯥ ꯇꯤꯡꯗꯅ ATMꯗꯒꯤ ꯁꯦꯜ ꯂꯧꯊꯣꯛꯄ ꯌꯥꯕꯁꯤ ꯑꯍꯨꯝꯂꯛ ꯄꯤꯔꯤ꯫ ꯃꯁꯤꯗꯒꯤ ꯍꯦꯜꯂꯒꯗꯤ ꯆꯥꯔꯖꯦꯁ ꯂꯧꯔꯅꯤ꯫ ꯑꯗꯨꯒ ꯅꯟ ꯃꯦꯇ꯭ꯔꯣ ꯁꯤꯇꯤꯗ ꯂꯩꯕ ꯑꯣꯏꯔꯒꯗꯤ ꯊꯥ ꯑꯃꯗ ꯐ꯭ꯔꯤ ꯇ꯭ꯔꯥꯟꯖꯦꯛꯁꯟ ꯃꯉꯥꯔꯛ ꯇꯧꯕ ꯌꯥꯒꯅꯤ꯫ ꯃꯁꯤ ꯐꯥꯏꯅꯥꯟꯁꯤꯌꯦꯜ ꯑꯦꯟ ꯅꯟ ꯐꯥꯏꯅꯥꯟꯁꯤꯌꯦꯜ ꯇ꯭ꯔꯥꯟꯖꯦꯛꯁꯟ ꯑꯅꯤꯃꯛ ꯄꯨꯜꯂꯒꯅꯤ꯫ ꯁꯤꯗꯒꯤ ꯍꯦꯜꯂꯒꯗꯤ ꯆꯥꯔꯖꯦꯁ ꯑꯦꯄ꯭ꯂꯥꯏ ꯇꯧꯔꯛꯂꯅꯤ꯫ ꯑꯗꯨꯕꯨ ꯃꯁꯤ ꯍꯥꯌꯔ ꯑꯣꯔ ꯄ꯭ꯔꯤꯃꯤꯌꯝ ꯑꯦꯀꯥꯎꯟꯁꯤꯡꯒꯤ ꯑꯣꯏꯅꯗꯤ ꯈꯦꯠꯅꯕ ꯂꯩꯒꯅꯤ꯫ ꯍꯥꯏꯔꯤꯕ ꯐꯤ ꯑꯣꯔ ꯆꯥꯔꯖꯦꯁ ꯑꯁꯤ ꯍꯥꯟꯅꯗꯒꯤꯁꯨ ꯂꯧꯔꯒ ꯂꯥꯛꯂꯤ, ꯑꯗꯨꯕꯨ RBIꯒꯤ ꯃꯇꯨꯡ ꯏꯟꯅ ꯃꯦ 1ꯗꯒꯤ ꯈꯔ ꯍꯦꯟꯒꯠꯂꯅꯤ ꯍꯥꯏꯕꯅꯤ꯫ ꯃꯥꯒꯤ ꯐ꯭ꯔꯤ ꯂꯤꯃꯤꯠ ꯂꯣꯏꯔꯕ ꯃꯇꯨꯡꯗ ꯏꯚꯟ ꯃꯁꯥꯒꯤ ꯁꯦꯝ ATMꯗꯒꯤ ꯇ꯭ꯔꯥꯟꯖꯦꯛꯁꯟ ꯇꯧꯕꯒꯤ ꯆꯥꯔꯖꯦꯁꯁꯨ ꯂꯩꯒꯅꯤ, ꯐꯥꯏꯅꯥꯟꯁꯤꯌꯦꯜ ꯑꯦꯟ ꯅꯟ ꯐꯥꯏꯅꯥꯟꯁꯤꯌꯦꯜ ꯇ꯭ꯔꯥꯟꯖꯦꯛꯁꯟ ꯑꯅꯤꯃꯛꯀꯤ꯫ ꯃꯁꯤ ꯕꯦꯡ ꯕꯦꯡꯇꯨꯒꯤ ꯃꯇꯨꯡ ꯏꯟꯅ ꯃꯥꯒꯤ ꯆꯥꯔꯖꯦꯁ ꯑꯁꯤ ꯈꯦꯠꯅꯕ ꯂꯩ꯫ ꯍꯥꯟꯅꯒꯤꯅ ꯀꯌꯥ ꯑꯗꯨꯒ ꯍꯦꯟꯒꯠꯀꯗꯧꯔꯤꯕꯁꯤꯅ ꯀꯌꯥꯅꯣ ꯍꯥꯏꯕꯗꯨ ꯌꯦꯡꯁꯤ꯫ RBIꯒꯤ ꯒꯥꯏꯗꯂꯥꯏꯟ ꯃꯇꯨꯡ ꯏꯟꯅ ꯐ꯭ꯔꯤ ꯂꯤꯃꯤꯠ ꯑꯦꯛꯁꯤꯠ ꯇꯧꯕ ꯍꯦꯟꯕ ꯇꯥꯔꯒꯗꯤ ATM interchange ꯐꯤ ꯀꯁꯇꯃꯔꯁꯤꯡꯅ ꯄꯤꯒꯗꯕꯅꯤ ꯍꯥꯏꯅ ꯂꯩꯔꯤ꯫ ATM interchange ꯐꯤ ꯍꯥꯏꯕꯗꯤ ꯕꯦꯡ ꯑꯃꯅ ꯑꯇꯣꯞꯄ ꯕꯦꯡ ꯑꯃꯗ ꯃꯈꯣꯏꯒꯤ ATM ꯁꯤꯖꯤꯟꯅꯕꯒꯤ ꯄꯤꯕ ꯑꯗꯨꯒꯨꯝꯕ ꯐꯤ ꯑꯗꯨꯕꯨꯅꯤ꯫ ꯂꯣꯏꯅꯅ ꯃꯁꯤ ꯀꯁꯇꯃꯔ ꯑꯣꯔ ꯑꯦꯀꯥꯎꯟꯠ ꯍꯣꯜꯗꯔꯁꯤꯡꯗꯒꯤ ꯂꯧꯏ꯫ ꯈꯨꯗꯝ ꯑꯣꯏꯅ, ꯑꯗꯣꯝ SBI ATM card ꯄꯥꯏꯔꯦ ꯍꯥꯏꯅ ꯈꯜꯂꯁꯤ, ꯑꯗꯨꯒ ꯀꯦꯁ ꯋꯤꯗ꯭ꯔꯣ ꯇꯧꯕ ꯃꯇꯝꯗ HDFCꯒꯤ ATMꯗꯒꯤ ꯇꯧꯔꯦ ꯍꯥꯏꯅ ꯈꯜꯂꯁꯤ꯫ ꯑꯗꯨꯅ ꯑꯇꯣꯞꯄ ꯕꯦꯡꯀꯤ ꯁꯔꯚꯤꯁ ꯁꯤꯖꯤꯟꯅꯕꯒꯤ ꯃꯁꯤꯗ ꯑꯗꯣꯝꯒꯤ ꯕꯦꯡꯅ ATM interchange ꯐꯤ ꯑꯦꯄ꯭ꯂꯥꯏ ꯇꯧꯔꯛꯀꯅꯤ ꯑꯗꯣꯝꯒꯤ ꯑꯦꯀꯥꯎꯟꯠꯇ꯫ ꯑꯗꯨꯅ ꯍꯥꯏꯔꯤꯕ ꯐꯤ ꯑꯁꯤ ꯍꯥꯟꯅ ꯂꯨꯄꯥ 17, 17 ꯔꯨꯄꯤꯁ ꯂꯧꯔꯝꯕꯗꯒꯤ ꯂꯨꯄꯥ 2 ꯍꯦꯟꯒꯠꯂꯒ ꯍꯧꯖꯤꯛ ꯂꯨꯄꯥ 19, 19 ꯑꯣꯏꯔꯅꯤ ꯍꯥꯏꯕꯅꯤ ꯄꯔ ꯇ꯭ꯔꯥꯟꯖꯦꯛꯁꯟꯗ꯫ ꯁꯤꯅ ꯑꯃꯨꯛ ꯐꯥꯏꯅꯥꯟꯁꯤꯌꯦꯜ ꯇ꯭ꯔꯥꯟꯖꯦꯛꯁꯟꯒꯤ ꯑꯣꯏꯔꯦ, ꯍꯥꯏꯕꯗꯤ ATMꯗꯒꯤ ꯁꯦꯜ ꯂꯧꯊꯣꯛꯄꯒꯤ꯫ ꯑꯗꯨꯒ ꯅꯟ ꯐꯥꯏꯅꯥꯟꯁꯤꯌꯦꯜ ꯇ꯭ꯔꯥꯟꯖꯦꯛꯁꯟꯒꯤ ꯑꯣꯏꯅ, ꯍꯥꯏꯕꯗꯤ ꯑꯩꯈꯣꯏꯅ ATMꯗ ꯕꯦꯂꯦꯟꯁ ꯆꯦꯛ ꯇꯧꯕ, ꯃꯤꯅꯤ ꯁ꯭ꯇꯦꯠꯃꯦꯟꯠꯅꯆꯤꯡꯕ ꯂꯧꯊꯣꯛꯄ ꯃꯇꯝꯗ, ꯃꯁꯤꯗꯁꯨ ꯄꯔ ꯇ꯭ꯔꯥꯟꯖꯦꯛꯁꯟ, ꯇ꯭ꯔꯥꯟꯖꯦꯛꯁꯟ ꯑꯃꯗ ꯍꯥꯟꯅ ꯂꯨꯄꯥ 6 ꯑꯣꯏꯔꯝꯕꯗꯒꯤ ꯂꯨꯄꯥ 1 ꯍꯦꯟꯒꯠꯂꯒ 7 ꯂꯧꯔꯅꯤ ꯍꯥꯏꯕꯅꯤ꯫ ꯑꯗꯨꯕꯨ ꯍꯥꯏꯔꯤꯕ ꯆꯥꯔꯖꯦꯁ ꯑꯁꯤ ꯑꯗꯣꯝꯅ ꯊꯥꯒꯤ ꯐ꯭ꯔꯤ ꯂꯤꯃꯤꯠꯀꯤ ꯃꯅꯨꯡꯗ ꯇꯧꯕ ꯇꯥꯔꯒꯗꯤ, ꯁꯝꯅ ꯄꯩꯁꯥ ꯌꯥꯝ ꯇꯣꯏꯅ ꯂꯧꯊꯣꯛꯇꯕ ꯑꯣꯏꯔꯒꯗꯤ ꯀꯔꯤꯁꯨ ꯏꯐꯦꯛ ꯇꯧꯔꯣꯏ ꯍꯥꯏꯕꯅꯤ꯫ ꯍꯥꯏꯔꯤꯕ ꯆꯥꯔꯖꯦꯁ ꯑꯁꯤꯒꯤ ꯔꯤꯀꯃꯦꯟꯗꯦꯁꯟ ꯑꯁꯤ NPCI, National Payments Corporation of Indiaꯅ RBIꯗ ꯄꯤꯈꯤꯕꯅꯤ, ꯂꯣꯏꯅꯅ ꯃꯁꯤꯕꯨ RBIꯅ ꯑꯦꯄ꯭ꯔꯨꯞ ꯇꯧꯈꯤꯕꯅꯤ꯫ ꯂꯣꯏꯅꯅ ꯃꯦ 1ꯗꯒꯤ ꯆꯠꯅꯕ ꯍꯧꯒꯗꯧꯔꯤꯕꯅꯤ꯫ ꯍꯥꯏꯔꯤꯕ ꯅꯣꯇꯤꯁ ꯑꯣꯔ ꯔꯨꯜ ꯑꯁꯤꯅ ꯀꯔꯝꯕ ꯕꯦꯡꯛꯁꯤꯡꯗ ꯍꯦꯟꯅ ꯆꯩꯊꯦꯡ ꯐꯪꯒꯗꯧꯔꯤ ꯍꯥꯏꯔꯒꯗꯤ, ꯂꯩꯕꯥꯛ ꯑꯁꯤꯗ ꯂꯩꯔꯤꯕ ꯑꯄꯤꯛꯄ ꯕꯦꯡꯛꯁꯤꯡ, ꯃꯈꯣꯏ ꯑꯆꯧꯕ ꯕꯦꯡꯛꯁꯤꯡꯒꯤ ATM ꯅꯦꯠꯋꯥꯔꯛꯇ ꯗꯤꯄꯦꯟ ꯇꯧꯕ ꯕꯦꯡꯛꯁꯤꯡꯒꯤ ꯀꯁꯇꯃꯔꯁꯤꯡꯗꯅ ꯍꯦꯟꯅ ꯆꯩꯊꯦꯡ ꯐꯪꯒꯗꯧꯔꯤ꯫ ꯃꯔꯝꯗꯤ ꯃꯈꯣꯏꯒꯤ ATM ꯕꯨꯠꯀꯤ ꯐꯦꯁꯤꯂꯤꯇꯤ ꯃꯔꯥꯡ ꯀꯥꯏꯅ ꯂꯩꯇꯕꯅ ꯑꯇꯣꯞꯄ ꯕꯦꯡꯛꯁꯤꯡꯒꯤ ATMꯗꯅ ꯍꯦꯟꯅ ꯁꯤꯖꯤꯟꯅꯕ ꯃꯔꯝꯅ꯫ ꯑꯃꯔꯣꯝꯗ ꯍꯧꯖꯤꯛ ꯏꯟꯗꯤꯌꯥꯗ ꯗꯤꯖꯤꯇꯦꯜ ꯄꯦꯃꯦꯟ, ꯃꯔꯨꯑꯣꯏꯅ UPI ꯄꯦꯃꯦꯟꯠꯅꯆꯤꯡꯕꯁꯤ ꯁꯤꯖꯤꯟꯅꯕꯒꯤ ꯆꯥꯡ ꯌꯥꯝꯅ ꯋꯥꯡꯈꯠꯂꯛꯂꯤ꯫ ꯑꯗꯨꯅ ꯃꯤꯌꯥꯝꯗ ATMꯒꯤ ꯗꯤꯄꯦꯟꯗꯦꯟꯁꯤ ꯑꯁꯤꯁꯨ ꯍꯟꯊꯔꯛꯂꯤ꯫ ꯃꯁꯤꯒꯤ ꯗꯇꯥ ꯌꯦꯡꯕ ꯃꯇꯝꯗ ꯐꯥꯏꯅꯥꯟꯁꯤꯌꯦꯜ ꯏꯌꯔ 2014-15ꯗ ꯏꯟꯗꯤꯌꯥꯗ ꯗꯤꯖꯤꯇꯦꯜ ꯇ꯭ꯔꯥꯟꯖꯦꯛꯁꯟ ꯑꯁꯤ 952 ꯂꯥꯛꯁ ꯀ꯭ꯔꯣꯔ ꯑꯣꯏꯈꯤ꯫ ꯑꯗꯨꯕꯨ 2022-23ꯒꯤ ꯐꯥꯏꯅꯥꯟꯁꯤꯌꯦꯜ ꯏꯌꯔꯒꯤ ꯑꯣꯏꯅ ꯗꯤꯖꯤꯇꯦꯜ ꯇ꯭ꯔꯥꯟꯖꯦꯛꯁꯟ ꯑꯁꯤ ꯑꯔꯥꯎꯟ 3658 ꯂꯥꯈ ꯀ꯭ꯔꯣꯔꯗ ꯍꯦꯟꯒꯠꯂꯛꯈꯤ꯫ ꯃꯁꯤꯅ ꯑꯗꯨꯝ ꯇꯥꯛꯂꯤ ATM ꯁꯤꯖꯤꯟꯅꯕꯒꯤ ꯆꯥꯡꯁꯨ ꯍꯥꯟꯅꯗꯒꯤ ꯌꯥꯝꯅ ꯍꯟꯊꯔꯛꯂꯤ ꯍꯥꯏꯕꯁꯤ꯫ ꯑꯗꯨꯒ ꯑꯅꯧꯕ ꯔꯨꯜ ꯑꯁꯤꯒꯤ ꯑꯣꯏꯅ ꯃꯌꯥꯝꯅ ꯈꯪꯅꯤꯡꯂꯝꯕꯁꯨ ꯍꯪꯂꯛꯄꯁꯨ ꯌꯥꯏ꯫ ꯐꯦꯜ ꯇ꯭ꯔꯥꯟꯖꯦꯛꯁꯟꯗꯗꯤ ꯆꯥꯔꯖ ꯂꯧꯒꯗ꯭ꯔꯥ, ꯀꯥꯎꯟꯠ ꯇꯧꯒꯗ꯭ꯔꯥ ꯍꯥꯏꯅ꯫ ꯀꯔꯤꯒꯨꯝꯕ ꯐꯦꯜ ꯇ꯭ꯔꯥꯟꯖꯦꯛꯁꯟ ꯑꯣꯏꯔꯒꯗꯤ ꯃꯤꯄꯥꯏꯅꯤꯡꯉꯥꯏ ꯑꯣꯏꯗꯦ꯫ RBIꯒꯤ ꯃꯇꯨꯡ ꯏꯟꯅ ꯀꯔꯤꯒꯨꯝꯕ ATMꯗ ꯀꯦꯁ ꯂꯣꯏꯈꯤꯕ, ꯅꯦꯠꯋꯥꯛ ꯌꯥꯗꯕ ꯅꯠꯇ꯭ꯔꯒꯅ ꯀꯔꯤꯒꯨꯝꯕ ꯇꯦꯛꯅꯤꯀꯦꯜ ꯏꯁꯨ ꯂꯩꯕ ꯇꯥꯔꯒꯗꯤ ꯃꯗꯨꯒꯤ ꯇ꯭ꯔꯥꯟꯖꯦꯛꯁꯟ ꯑꯗꯨ ꯀꯥꯎꯟꯠ ꯇꯧꯔꯣꯏ ꯍꯥꯏꯔꯤ, ꯂꯣꯏꯅꯅ ꯃꯗꯨꯒꯤ ꯆꯥꯔꯖꯦꯁ ꯑꯃꯠꯇ ꯂꯧꯔꯣꯏ ꯍꯥꯏꯔꯤ꯫ ꯑꯗꯨꯅ 1st ꯃꯦꯗꯒꯤ ꯍꯥꯏꯔꯤꯕ ꯆꯥꯔꯖꯦꯁꯀꯤ ꯑꯍꯣꯡꯕ ꯑꯁꯤ ꯁꯣꯏꯗꯅ ꯑꯦꯄ꯭ꯂꯥꯏ ꯇꯧꯔꯛꯂꯅꯤ꯫ ATMꯗꯒꯤ ꯄꯩꯁꯥ ꯌꯥꯝꯅ ꯇꯣꯏꯅ ꯂꯧꯊꯣꯛꯄ, ꯇ꯭ꯔꯥꯟꯖꯦꯛꯁꯟ ꯌꯥꯝꯅ ꯇꯣꯏꯅ ꯇꯧꯕ ꯃꯤꯑꯣꯏꯁꯤꯡꯒꯤ ꯑꯣꯏꯅꯗꯤ ꯃꯁꯤ ꯈꯪꯖꯤꯟꯕꯤꯕ ꯐꯒꯅꯤ꯫ ꯑꯅꯧꯕ ꯔꯨꯜ ꯑꯁꯤꯒꯤ ꯃꯇꯥꯡꯗ ꯃꯌꯥꯝꯅꯕꯨꯗꯤ ꯈꯜꯂꯝꯕ ꯌꯥꯏ, ꯃꯁꯤ ꯌꯥꯝꯅ ꯆꯥꯎꯕ ꯑꯍꯣꯡꯕ ꯅꯠꯇꯦ, ꯂꯨꯄꯥ 1-2 ꯈꯛꯇ ꯍꯦꯟꯒꯠꯄꯅꯤ ꯍꯥꯏꯅ꯫ ꯑꯗꯨꯕꯨ ꯕꯦꯡꯛꯀꯤ ꯁꯥꯏꯠꯇ ꯌꯦꯡꯂꯒꯗꯤ ꯃꯁꯤ ꯌꯥꯝꯅ ꯆꯥꯎꯕ ꯕꯤꯖꯤꯅꯦꯁ ꯑꯃ ꯑꯣꯏꯒꯗꯧꯔꯤꯕꯅꯤ, ꯃꯔꯝꯗꯤ ꯃꯈꯣꯏꯒꯤ ꯀꯁꯇꯃꯔ ꯑꯁꯤ ꯏꯟ ꯇꯔꯝꯁ ꯑꯣꯐ ꯀ꯭ꯔꯣꯔꯗ ꯂꯩꯔꯤꯕꯅꯤ꯫ ꯍꯥꯏꯔꯤꯕ ꯋꯥꯐꯝ ꯑꯁꯤ ꯊꯝꯖꯔꯒ ꯉꯁꯤꯒꯤ ꯏꯄꯤꯁꯣꯗ ꯑꯁꯤ ꯃꯇꯥꯡ ꯑꯁꯤꯗ ꯂꯣꯏꯁꯤꯟꯖꯒꯦ꯫ ꯃꯇꯨꯡꯗꯁꯨ ꯀꯥꯟꯅꯔꯕ, ꯏꯟꯇꯔꯦꯁꯇꯤꯡ ꯑꯣꯏꯔꯕ ꯇꯣꯄꯤꯛ ꯀꯌꯥ ꯑꯃ ꯄꯨꯗꯨꯅ ꯂꯥꯛꯆꯒꯦ꯫ ꯄꯨꯝꯅꯃꯛꯄꯨ ꯇꯥꯁꯤ ꯈꯪꯁꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫